ꯁꯤꯒꯤ ꯅꯨꯃꯤꯠꯁꯤꯗꯩꯁꯤꯗ ꯑꯩꯈꯣꯏꯁꯨ IRDSO ꯑꯃꯗꯤ ꯑꯩꯈꯣꯏꯒꯤ ꯏꯟꯗꯤꯌꯟ ꯔꯦꯗ ꯀ꯭ꯔꯣꯁ ꯁꯣꯁꯥꯏꯇꯤ ꯊꯧꯕꯥꯜ ꯗꯤꯁꯇ꯭ꯔꯤꯛ ꯑꯅꯤꯒ ꯈꯨꯠꯁꯝꯅꯔꯒ ꯑꯩꯈꯣꯏ ꯉꯁꯤ ꯏꯟꯇꯔꯅꯦꯁꯅꯦꯜ ꯋꯤꯃꯦꯟꯁ ꯗꯦ ꯑꯁꯤ ꯑꯩꯈꯣꯏ ꯄꯥꯂꯟ ꯄꯥꯡꯊꯣꯛꯆꯕꯅꯤ꯫ ꯄꯥꯡꯊꯣꯛꯄꯒꯤ ꯉꯁꯤꯒꯤ ꯑꯩꯈꯣꯏꯒꯤ ꯊꯤꯝꯁꯦ ꯑꯩꯈꯣꯏꯅ ꯑꯣꯏꯅ ꯁꯦꯝꯖꯩ, ꯃꯔꯝꯗꯤ ꯑꯩꯈꯣꯏꯅ "Red is life, give to gain" ꯍꯥꯏꯕ ꯑꯩꯈꯣꯏ ꯊꯤꯝꯗ ꯄꯥꯡꯊꯣꯛꯆꯩ꯫ ꯑꯩꯈꯣꯏꯅ "ꯔꯦꯗ is life" ꯍꯥꯏꯕꯁꯦ ꯀꯩꯒꯤꯅꯣ ꯍꯥꯏꯔꯀꯥꯟꯗ, ꯑꯩꯈꯣꯏꯅ ꯏꯁꯤ ꯎꯕ ꯀꯥꯟꯗ ꯃꯤꯑꯣꯏꯕ ꯑꯩꯈꯣꯏꯅ ꯌꯥꯝꯅ ꯍꯪꯒꯣꯏꯕ, ꯄꯨꯛ ꯂꯥꯎꯕ ꯐꯥꯎꯕꯁꯦ, ꯑꯩꯈꯣꯏꯅ ꯃꯁꯤꯒꯤ ꯋꯥꯈꯜꯂꯣꯟꯁꯦ ꯑꯩꯈꯣꯏ ꯕ꯭ꯔꯦꯛ ꯊ꯭ꯔꯨ ꯈꯔ ꯇꯧꯖꯒꯦ ꯍꯥꯏꯗꯅ ꯑꯩꯈꯣꯏ "ꯔꯦꯗ is life" ꯍꯥꯏꯅ ꯑꯩꯈꯣꯏ ꯄꯨꯊꯣꯛꯆꯔꯛꯄꯅꯤ꯫ ꯑꯩꯈꯣꯏ ꯈꯨꯗꯤꯡꯃꯛꯇ ꯏ ꯆꯦꯜꯂꯤ, ꯑꯗꯨꯕꯨ ꯑꯩꯈꯣꯏꯅ ꯅꯨꯄꯤꯒꯤ ꯃꯦꯟꯁꯇ꯭ꯔꯨꯋꯦꯜ ꯁꯥꯏꯀꯜ ꯂꯥꯛꯄ ꯃꯇꯝꯗ ꯑꯩꯈꯣꯏꯗꯤ ꯏꯁꯦ ꯌꯥꯝ ꯍꯪꯒꯣꯏꯕ, ꯌꯥꯝ ꯇꯥꯕꯨꯁ ꯑꯃ ꯑꯣꯏꯅ ꯌꯥꯝꯅ ꯁꯤꯒꯤ ꯃꯔꯝꯗ ꯌꯥꯝꯅ ꯍꯪꯒꯣꯏꯖꯕ ꯐꯥꯎꯕꯁꯦ ꯑꯩꯈꯣꯏꯅ ꯁꯤꯒꯤ ꯃꯦꯟꯁꯇ꯭ꯔꯨꯋꯦꯜ ꯁꯥꯏꯀꯜꯒꯤ ꯁꯤꯒꯤ ꯄꯣꯠꯁꯤꯃꯁꯨ ꯑꯩꯈꯣꯏꯅ ꯅꯨꯄꯤꯁꯤꯡꯗ ꯄꯨꯔꯤꯕ ꯏ ꯑꯁꯤ ꯃꯃꯜ ꯌꯥꯝ ꯌꯥꯝꯕ ꯏ, ꯑꯩꯈꯣꯏꯒꯤ ꯖꯦꯅꯦꯔꯦꯁꯟꯁꯦ ꯁꯦꯝꯕꯗ ꯑꯩꯈꯣꯏ ꯏ ꯌꯥꯎꯗꯅ ꯑꯩꯈꯣꯏꯅ ꯊꯕꯛ ꯌꯥꯗꯕ, ꯑꯗꯨꯒ ꯑꯩꯈꯣꯏꯅ ꯃꯤꯑꯣꯏꯕꯅ ꯍꯤꯡꯕꯗ ꯑꯩꯈꯣꯏꯒꯤ ꯁꯤꯡꯂꯤ ꯅꯥꯎꯔꯤ ꯄꯨꯝꯅꯃꯛꯁꯦ ꯏꯒꯤ ꯂꯣꯏꯅꯃꯛ ꯃꯊꯧ ꯇꯥꯏ ꯍꯥꯏꯕꯁꯦ ꯈꯜꯂꯒ ꯑꯩꯈꯣꯏ ꯉꯁꯤ ꯋꯤꯡꯒꯤ ꯃꯦꯝꯕꯔꯁꯤꯡꯅ ꯑꯃꯗꯤ IRDSOꯒꯤ ꯇꯤꯝ ꯑꯃꯁꯨꯡ ꯏꯟꯗꯤꯌꯟ ꯔꯦꯗ ꯀ꯭ꯔꯣꯁ ꯁꯣꯁꯥꯏꯇꯤꯅ ꯑꯩꯈꯣꯏ ꯏꯁꯦ ꯄꯤꯕꯒꯤ ꯗꯥꯟꯁꯦ ꯑꯩꯈꯣꯏ ꯁꯤ ꯑꯣꯏꯅ ꯇꯧꯔꯒ ꯃꯤꯑꯣꯏꯕꯒꯤ ꯄꯨꯟꯁꯤ ꯀꯟꯕꯗ ꯑꯩꯈꯣꯏꯒꯤ ꯏꯒꯤ ꯗ꯭ꯔꯣꯞ ꯑꯃꯃꯝꯁꯦ ꯃꯔꯨ ꯑꯣꯏ ꯍꯥꯏꯕꯁꯦ ꯑꯩꯈꯣꯏ ꯍꯥꯏꯖꯕꯒ ꯂꯣꯏꯅꯅ ꯉꯁꯤꯒꯤ ꯏꯟꯇꯔꯅꯦꯁꯅꯦꯜ ꯋꯤꯃꯦꯟꯁ ꯗꯦꯒ ꯃꯔꯤ ꯂꯩꯅꯅ ꯑꯩꯈꯣꯏꯒꯤ IRDSO ꯑꯃꯗꯤ ꯏꯟꯗꯤꯌꯟ ꯔꯦꯗ ꯀ꯭ꯔꯣꯁ ꯁꯣꯁꯥꯏꯇꯤ ꯊꯧꯕꯥꯜꯒ ꯈꯨꯠꯁꯝꯅꯔꯒ ꯄꯥꯡꯊꯣꯛꯂꯤꯕ ꯕ꯭ꯂꯗ ꯗꯣꯅꯦꯁꯟ ꯀꯦꯝꯄꯦꯟꯗ ꯑꯩꯈꯣꯏ ꯗꯣꯅꯔ ꯑꯣꯏꯕꯤꯔꯤꯕ ꯄꯨꯝꯅꯃꯛꯄꯨ ꯑꯩꯅ ꯏꯀꯥꯏ ꯈꯨꯝꯅꯕ ꯎꯠꯆꯔꯤ ꯑꯃꯗꯤ ꯃꯇꯝ ꯈꯨꯗꯤꯡꯃꯛꯇ ꯑꯩꯈꯣꯏꯁꯦ ꯄꯨꯟꯁꯤ ꯁꯥꯡꯅ ꯍꯤꯡꯗꯨꯅ ꯄꯨꯟꯁꯤ ꯀꯟꯕꯗ ꯃꯇꯦꯡ ꯄꯥꯡꯃꯤꯟꯅꯁꯤ ꯍꯥꯏꯕꯁꯦ ꯑꯩ ꯊꯝꯖꯒꯦ꯫ ꯉꯁꯤ ꯃꯥꯔꯆꯀꯤ ꯇꯥꯡ 8, 2026, ꯃꯥꯂꯦꯝꯒꯤ ꯅꯨꯄꯤꯒꯤ ꯅꯨꯃꯤꯠ ꯍꯥꯏꯔꯤꯕ ꯅꯨꯃꯤꯠ ꯑꯁꯤꯗ ꯑꯩꯈꯣꯏ ꯌꯨꯅꯥꯏꯇꯦꯗ ꯅꯦꯁꯟꯁꯅꯁꯨ ꯑꯩꯈꯣꯏꯒꯤ ꯇꯣꯉꯥꯟꯕ ꯊꯤꯝ ꯀꯌꯥ ꯑꯃ, ꯏꯟꯇꯔꯅꯦꯁꯅꯦꯜ ꯑꯣꯔꯒꯅꯥꯏꯖꯦꯁꯟ ꯀꯌꯥꯅꯁꯨ ꯃꯥꯒꯤ ꯊꯤꯝ ꯃꯌꯥꯝ ꯄꯨꯊꯣꯛꯑꯒ ꯄꯥꯂꯟ ꯃꯌꯥꯝ ꯑꯃ ꯄ꯭ꯔꯤꯊꯤꯕꯤꯒꯤ ꯃꯐꯝ ꯈꯨꯗꯤꯡꯃꯛꯇ ꯄꯥꯡꯊꯣꯛꯂꯤ꯫